ꯃꯌꯥꯝ ꯉꯁꯤꯗꯤ ꯕ꯭ꯂꯣꯛ ꯃꯆꯥ ꯑꯃ ꯄꯨꯔꯒ ꯂꯥꯛꯆꯔꯦ. ꯑꯁꯤ ꯍꯤꯡꯒꯣꯜ ꯄꯣꯠ ꯊꯥꯒꯗꯧꯕꯅꯦ ꯃꯌꯥꯝ. ꯑꯗꯨ ꯃꯌꯥꯝꯗ ꯁꯨꯝ ꯌꯦꯡꯍꯟꯅꯤꯡꯕꯒꯤ ꯑꯩꯅ ꯁꯨꯝ ꯚꯤꯗꯤꯑꯣꯁꯦ ꯁꯦꯝꯖꯔꯛꯄꯅꯦ. ꯇꯠ ꯁꯣꯝ ꯊꯣꯡ ꯋꯥꯡꯃꯗ ꯂꯩꯌꯦ ꯍꯤꯡꯒꯣꯜꯗꯣ. ꯁꯣꯝꯗꯁꯨ ꯐꯩꯗꯣꯝ ꯑꯅꯤꯈꯛ ꯎꯕꯅꯦ. ꯑꯗꯨ ꯁꯤ ꯐꯩꯗꯣꯝꯁꯦ ꯑꯣꯏꯗꯣꯏꯅꯦ. ꯁꯤ ꯋꯥꯇꯔꯃꯦꯂꯣꯟ ꯇꯔꯕꯨꯖꯥ ꯊꯥꯒꯗꯧꯕꯅꯦ ꯁꯤꯗ. ꯃꯊꯛꯇꯅ ꯑꯩꯈꯣꯏ ꯀꯣꯕꯤꯒꯨꯝꯕ ꯀꯩꯅꯣꯒꯨꯝꯕ ꯊꯥꯏ. ꯑꯌꯥꯝꯕꯅ ꯍꯤꯡꯒꯣꯜ ꯂꯣꯏ ꯀꯣꯏꯅꯔꯦ. ꯆꯣꯡ ꯋꯥꯡꯕ ꯑꯗꯩ ꯆꯤꯡꯌꯥ ꯆꯤꯡꯈꯣꯡ ꯆꯤꯡꯕꯨꯗꯤ ꯈꯤꯇꯪ ꯂꯥꯞꯄꯦꯀꯣ. ꯁꯣꯝ ꯍꯤꯡꯒꯣꯜ ꯉꯥꯛꯇꯅꯦ. ꯑꯩꯈꯣꯏꯒꯤꯅ ꯁꯣꯝꯗ ꯁꯤꯒꯤ ꯐꯩꯗꯣꯝꯁꯤꯒ ꯑꯗꯨꯒ ꯁꯣꯝꯗꯁꯨ ꯐꯩꯗꯣꯝ ꯃꯆꯥ ꯑꯃ ꯂꯩꯔꯤ. ꯁꯣꯝꯗ ꯐꯩꯗꯣꯝ ꯃꯆꯥꯁꯤꯒ ꯍꯥꯏꯐꯦꯠ ꯖꯨꯝ ꯇꯧꯁꯤꯜꯂꯛꯀꯦꯀꯣ. ꯁꯤ ꯐꯩꯗꯣꯝꯁꯦ ꯁꯤ ꯑꯅꯤꯁꯤꯗ ꯋꯥꯇꯔꯃꯦꯂꯣꯟ ꯉꯥꯛ ꯊꯥꯗꯣꯏꯅꯦ. ꯑꯗꯨꯒ ꯑꯁꯣꯝ ꯋꯥꯡꯃꯗꯁꯨ ꯂꯩ. ꯁꯣꯝꯗꯅ ꯈꯣꯡꯗ꯭ꯔꯨꯝ ꯊꯥꯗꯣꯏꯅꯦ. ꯑꯩꯈꯣꯏ ꯃꯥꯒ ꯑꯩꯈꯣꯏ ꯕꯥꯒ ꯆꯥꯔꯒꯤ ꯍꯤꯗꯥꯛ ꯀꯥꯞꯄꯤꯅꯤ. ꯆꯥꯔ ꯁꯦꯝꯕꯒꯤ. ꯁꯤ ꯆꯥꯔ ꯃꯌꯥꯝꯁꯦ ꯊꯥꯔꯛꯀꯗꯣꯏꯅꯤ. ꯁꯨꯃꯥꯏꯅ ꯂꯩꯔꯦ. ꯑꯗꯨꯒ ꯁꯣꯝꯗ ꯂꯥꯛꯑꯒ ꯑꯁꯣꯝ ꯋꯥꯡꯃꯗ ꯎꯠꯆꯔꯛꯀꯦ. ꯑꯁꯣꯝ ꯋꯥꯡꯃꯗꯁꯨ ꯐꯩꯗꯣꯝ ꯑꯅꯤ ꯁꯪꯉꯝ ꯐꯚꯥꯠꯇꯕ ꯑꯃ ꯂꯩ. ꯁꯣꯝꯗꯁꯨ ꯂꯩꯔꯦ. ꯑꯩꯈꯣꯏ ꯕꯥ ꯂꯥꯟꯊꯣꯛꯈ꯭ꯔꯦ. ꯁꯤꯁꯤꯒ ꯑꯗꯨꯒ ꯑꯗꯨꯒ ꯑꯩꯈꯣꯏ ꯄꯨꯒ ꯑꯩꯈꯣꯏ ꯕꯣꯛꯀ ꯄꯣꯠ ꯊꯥꯕꯒꯤꯅꯤ. ꯂꯧꯍꯣꯡ ꯃꯄꯥꯟ ꯃꯊꯛ ꯍꯥꯏꯇꯥꯔꯦ. ꯁꯤꯗꯅꯦ ꯀꯣꯏꯗꯣꯏꯁꯦ. ꯁꯣꯝꯗꯅ ꯊꯕꯤ ꯑꯗꯨꯝ ꯇꯔꯕꯨꯖꯥꯗ ꯑꯗꯨꯝ ꯃꯤꯛꯁ ꯊꯥꯔꯦ. ꯁꯣꯝꯗꯅ ꯇꯔꯕꯨꯖꯥ ꯉꯥꯛꯇ ꯊꯥꯗꯣꯏꯅꯦ. ꯑꯗꯨꯗꯤ ꯆꯠꯂꯁꯦ. ꯑꯁꯣꯝ ꯋꯥꯡꯃꯗ ꯑꯃꯨꯛ. ꯍꯥꯟꯅꯗꯤ ꯍꯤꯡꯒꯣꯜꯁꯦ ꯑꯃ ꯑꯅꯤꯈꯛ ꯀꯣꯏꯅꯔꯝꯕꯅꯦ. ꯍꯧꯖꯤꯛꯇꯤ ꯑꯌꯥꯝꯕ ꯍꯤꯡꯒꯣꯜ ꯌꯨꯝꯊꯣꯡ ꯈꯨꯗꯤꯡꯒꯤ ꯍꯤꯡꯒꯣꯜ ꯂꯣꯏ ꯀꯣꯏꯅꯔꯦ. ꯂꯧꯈꯣꯡ ꯊꯣꯡꯉꯦ. ꯂꯧꯈꯣꯡꯅ ꯃꯣꯠꯂꯒ ꯁꯦꯡꯗꯣꯛꯇꯕꯒꯤ. ꯏꯁꯤꯡꯗꯤ ꯐꯕ, ꯏꯁꯤꯡꯗꯤ ꯌꯥꯝ ꯂꯨꯕ. ꯑꯗꯨꯅꯦ ꯁꯣꯝ ꯆꯠꯂꯦ. ꯁꯣꯝ ꯋꯥꯡꯃꯗ ꯆꯠꯂꯁꯤ. ꯍꯤꯡꯒꯣꯜ ꯌꯧꯔꯒ ꯎꯠꯂꯛꯑꯒꯦ. ꯁꯤꯅꯤ ꯃꯌꯥꯝ ꯌꯧꯔꯦ. ꯁꯤꯗꯅ ꯇꯔꯕꯨꯖꯥ ꯊꯥꯗꯣꯏꯅꯦ. ꯑꯗꯨꯒ ꯑꯥꯒꯤꯁꯤꯗꯅ ꯊꯕꯤ ꯃꯥꯏꯔꯦꯟ ꯑꯌꯥꯝꯕ ꯊꯥꯔꯦ. ꯇꯔꯕꯨꯖꯥ ꯕꯕꯥꯅ ꯍꯤꯗꯥꯛ ꯀꯥꯞꯄꯤ. ꯃꯌꯥꯝꯁꯤꯅ ꯆꯥꯛ ꯇꯣꯛꯑꯕ ꯃꯇꯨꯡꯒꯤꯅꯤ. ꯆꯥꯛ ꯇꯣꯛꯑꯦ. ꯆꯥꯛ ꯇꯣꯛꯑꯒ ꯑꯩꯅ ꯀꯥꯡꯈꯨꯜ ꯍꯨꯠꯇꯣꯛꯑꯦ. ꯃꯣꯏ ꯄꯣꯠ ꯊꯥꯗ꯭ꯔꯤꯉꯩ ꯃꯃꯥꯡꯗ ꯑꯩꯈꯣꯏꯒꯤ ꯍꯥꯔ ꯍꯥꯞꯇ꯭ꯔꯤꯉꯥꯟꯗ ꯍꯥꯏꯇꯥꯔꯦ. ꯑꯩꯈꯣꯏ ꯀꯥꯡꯈꯨꯜ ꯍꯨꯠꯇꯣꯛꯑꯒ ꯊꯝꯃꯝꯗꯣꯏꯅꯦ. ꯍꯣꯔꯦꯟ ꯃꯣꯏꯅ ꯄꯣꯠ ꯊꯥꯕꯗ ꯅꯨꯡꯉꯥꯏꯅꯕ. ꯃꯌꯥꯝ ꯑꯩꯒꯤꯗꯤ ꯃꯁꯤꯒꯤ ꯚꯤꯗꯤꯑꯣꯁꯤꯅ ꯕ꯭ꯂꯣꯛ ꯅꯝꯃꯤ ꯚꯤꯗꯤꯑꯣꯁꯦ ꯁꯤꯅ ꯑꯍꯥꯟꯕ ꯑꯣꯏꯗꯣꯏꯅꯦ ꯑꯩꯒꯤꯗꯤ. ꯍꯥꯏꯗꯤ ꯕ꯭ꯂꯣꯛ ꯅꯝꯕꯁꯤꯁꯨ ꯑꯩ ꯀꯌꯥ ꯊꯣꯏꯅ ꯍꯩꯇꯦ. ꯃꯌꯥꯝꯗ ꯁꯨꯝ ꯌꯦꯡꯍꯟꯅꯤꯡꯕꯒꯤ ꯁꯦꯝꯖꯕꯅꯦ. ꯍꯟꯇꯣꯛꯑꯦ ꯃꯌꯥꯝ. ꯀꯥꯡꯈꯨꯜ ꯍꯨꯟꯕꯁꯨ ꯂꯣꯏꯁꯤꯜꯂꯛꯑꯦ. ꯑꯗꯨꯗꯤ ꯃꯌꯥꯝ ꯍꯣꯔꯦꯟ ꯄꯣꯠ ꯊꯥꯕꯒꯤ ꯚꯤꯗꯤꯑꯣꯗ ꯑꯃꯨꯛ ꯅꯝꯖꯔꯛꯑꯒꯦ. ꯁꯤꯅꯤ ꯃꯌꯥꯝ ꯑꯩꯈꯣꯏ ꯍꯧꯖꯤꯛ ꯄꯣꯠ ꯊꯥꯕ ꯍꯧꯔꯛꯑꯦ. ꯁꯤ ꯊꯥꯗꯣꯏꯅꯦ. ꯇꯔꯕꯨꯖꯥ ꯉꯥꯛꯇꯅꯦ ꯊꯥꯒꯗꯧꯕꯁꯦ. ꯑꯗꯣ ꯑꯩꯅ ꯍꯥꯔ ꯇꯣꯠꯂꯤ ꯊꯥꯔꯝꯗꯥꯏꯒꯤ. ꯑꯗꯨꯒ ꯁꯤ ꯂꯩꯔꯦ. ꯃꯃꯥꯅ ꯆꯥꯔ ꯌꯦꯟꯊꯣꯔꯛꯑꯦ.
ꯆꯥꯔꯁꯦ꯫ ꯆꯥꯔꯁꯨ ꯌꯦꯟꯊꯣꯔꯛꯑꯦ ꯃꯥꯅ ꯆꯥ ꯑꯃꯃꯝ ꯑꯗꯨꯒ ꯑꯩꯈꯣꯏ ꯊꯥꯕ ꯍꯧꯔꯦꯀꯣ ꯊꯥꯕ ꯍꯧꯔꯗꯣꯏꯅꯦ ꯈꯨꯕꯥ ꯇꯧꯔꯤ ꯌꯥꯝ ꯍꯧꯔꯦ ꯊꯥꯕ ꯑꯩꯈꯣꯏꯗꯤ ꯃꯤꯁꯨ ꯅꯦꯛꯇ꯭ꯔꯦ ꯍꯥꯏꯗꯤ ꯌꯥꯝ ꯂꯩꯗꯅ ꯄꯩꯁꯥꯒ ꯌꯥꯝ ꯄꯥꯏꯗꯅ ꯀꯣꯏꯕ ꯅꯠꯇꯕꯅꯤꯅ ꯑꯩꯈꯣꯏ ꯏꯃꯨꯡ ꯈꯔ ꯇꯧꯔꯒ ꯍꯌꯦꯡ ꯈꯔ ꯀꯥꯟꯅꯒꯗ꯭ꯔꯅ ꯈꯜꯂꯒ ꯌꯥꯝ ꯀꯣꯏꯖꯕꯅꯦ ꯌꯥꯝꯅ ꯍꯩꯔꯨꯕꯒꯤ ꯌꯥꯝꯅ ꯀꯩꯅꯣ ꯇꯧꯕꯒꯤꯁꯨ ꯅꯠꯇꯦ ꯁꯤꯅꯤꯗꯣ ꯁꯤ ꯊꯥꯕ ꯂꯣꯏꯔꯦ ꯁꯤ ꯁꯨꯃꯥꯏꯅ ꯊꯥꯔꯝꯗꯣꯏꯅꯦ ꯁꯤꯅꯦ ꯊꯥꯕꯁꯨ ꯂꯣꯏꯁꯤꯜꯂꯛꯑꯦ ꯑꯗꯨꯅꯦ ꯊꯕꯛ ꯑꯃ ꯇꯧꯕ ꯍꯥꯏꯕꯁꯤ ꯄꯩꯁꯥ ꯌꯥꯎꯗꯕꯗꯤ ꯌꯥꯗꯦ ꯄꯩꯁꯥ ꯂꯣꯏ ꯆꯪꯉꯦ ꯍꯤꯡꯒꯣꯜ ꯀꯣꯏꯕ ꯑꯣꯏꯔꯁꯨ ꯑꯃ ꯑꯣꯏꯔꯁꯨ ꯄꯩꯁꯥ ꯌꯥꯎꯗꯗꯤ ꯌꯥꯗꯦ ꯑꯩꯈꯣꯏꯁꯨ ꯁꯨꯝ ꯂꯩꯗꯅ ꯇꯧꯖꯕ ꯅꯠꯇꯦ ꯁꯨꯝ ꯈꯔ ꯀꯥꯟꯅꯒꯗ꯭ꯔꯅ ꯇꯧꯖꯔꯨꯕꯅꯦ ꯃꯌꯥꯝ ꯁꯤꯅꯦ ꯆꯥꯔ ꯆꯥꯕꯁꯨ ꯂꯣꯏꯁꯤꯜꯂꯛꯑꯦ ꯃꯌꯥꯝ ꯑꯗꯨꯗꯤ ꯃꯌꯥꯝ ꯅꯦꯛꯁ ꯚꯤꯗꯤꯑꯣꯗ ꯊꯦꯡꯅꯔꯁꯦ